Maza ibungo nganba do ayuk ngan hawalaga. Masamo sieng balwedana lanmi ama anina magidamak chana masiem laga thammiba do charam. Aduga chana manak talerama lanmi ama kokshilaga asumna. Tabra na hogji ngarang sagol pau puduna lakiba lami tarado aigi nakta lao haina amukta kaursu. Phagani macha ibungo nanai ai kaujaruragi. Khonglei thuna kaubirur. Asumna lanmi edu maja ibungo nganbada mangak nolamlaga kaubu thokkhira. Nungaiba pau oiramadi nungainida. Sagol lanmi tarana poraiba pauda. Ngaihaki matung lanmi aduna kaurubadagi lanmi tara adu maja ibungo nganmana leiriba ka aduda changaklaga ikai khumnaba ulam. Lami sing nakoina poraiba pau sibu nungaigadaba maline. Noinaga nokfet ka tawri sibu ba. Macha ibungo mani aikoina pujarakliba se yamna nungaiba pauni. Kari pau nune taning mana khorangine tamu tasi lami sing. Macha ibungo aikoigi ningthongna ngasi numit nini asigi matungda iramdamda halwairani dana takpiraido. Aduna maja ibungo hoi halwaina badana kauba laksaribani. Unthokne nungaireda. Iramdamda halwaibagi pau si tabada. Ado hayeng ayung matam mase thadoglaga iningthaugi manakta khongsalasido. Iningthaugi yathang phangabanina hayeng ayuk changan chathoga lebaksi thadose aikoi pulap. Hoi phagani macha ibungo adumna pulap hekta chatlasi. Adudi nakoisu nabuk kaigai ayuki achathak singdo chathoknaruro. Macha ibungo gi yathang phanglabanina aikoi pukkaiba makhai chajarurage. Nungaiba pau se aikoi lamising ngahak leibaga khangandaba yar. Asumna ngahaki matong lanmising adu loina kauthoklaga maramdamda halwairani haibagi pau ado tamam. Lamising aikoi hayeng ayuk iramdamda halwainabagi khilta lebakta iningthaugi manakta chatlagani. Aduna nasagi pochai singamsalaga thamnaro ko lamising. Phagani macha ibungo. Aduga nakoigi lami khara tawraga aikoina sana lupa sing bora khawda hapaga thamgiba sing ado hauzik loina san kangpot mathakta hapaga tham. Hayeng hatu tawnadanaba. Asi haraga nganba do manung lomda changkhira. Lanmi meyam ado mathum marang hogai yamna harawnarami. Aduga lami kharana sana lupa thamamdagi sana lupa yawa bora sing adabo hontorakladuna san kangpot leiriba sing aduda hapchilla. Asumna numit asisu hawkiduna mathangi numitki ayuk yawraklami. Maja ibungo nganba do mahaki lanmi sing mafam asi thadokलाga chatnaba sem sanaraga leiriba sing ado momon tawraga yengjarami. Asumna tawringi tanja asida maton tomthin hoi lemba khagem boido changakladuna. Macha ibungo momon tawraga leipiram liba sibo kari wakhal khanbiram libano. Iton iramdamda halwai dawrena harawramine. Ado iton humbu kaira chatki haino somda laisibo. Macha ibungo ware lambi lamgangdaga puk nungharaktrabadi dana makhagi konungda laksarambani macha ibungo. Onthok pa aikoi iton lemba asina. Madi asumaina adong ngangjaraga leirabani macha ibungo. Ado akoi iton khagembadi tumina leingasidi kaidorobajano. Macha ibungo nanaina wa ngangdriba tumina leise maning thong yaraktre dogine. Adudi iton hoi tuna lengbiro amase man thaning mana yadre. Hoi ngamba adudi aikoi amuk changjarugi ge macha ibungo. Aikoi pabagi mata uhumse aujik phawba ahangi matam yoroklasi phawba nahawagi phagi jugai muong mata hojik phaw halamdrine tawrisi. Adudi
ngahak leibaga khongsana luchingbasinda yathang pikhrage asi haraga luchingma macha khara leiriba adugi manakta changkhiram asumna ngahak ki matong balaka gi sana kunung maningda leiriba maitrapa kilan mising ado khelta lebak tamna khongsan khiram somdana khelta lebak sana kunungda ningthok thongambana magi lanmising khara halwairakpa ado ngairam tanja asida luchingma macha thoiba ibungo makhoi ani do magi lanmisinga khelta gi sana kunung manungda thokjilaklam thoiba ibungo makhoi ani do sagol sangda masa masa gi sagol sing adabu khamamlaga makhoi gi ningthaugi manakta amuk laklam asumna ningthaugi manakta changaklaga ikai khumnaba utlaba matung asumna wa hairaklam iningthau nanai ekhoi halwai jarak aikhoina leigadaba mafam yengladuna khanjaram ado hayeng leibada khudong chagadaba mafam oirabo noina khalamiba adubo hoi iningthau mafam chana yengjaram ayeng leibak asigi lanmi singna landarakpada ngamloidaba mafamda adude yamna phare angamani yamna phare ado ain haigadabadi ayeng aikhoina iramdamda halwaibagi thorakpada noisu pulap yaungna thokraga nakhoi loina khalamba mafam maduda lehaugadabani ado lalon itik taunanaba sangsing saba haugadabani ko iningthau adudi sabada changadaba khulai sing adu loinamak pukhiba tabani mane ugadabani adu wamana nakhoi anina phaduna thamliba lebak asigi ningthauga sakhang maikhang na hauradabani aikhoi halwai chingi mamang iningthauna haibiriba adumak nanai ekhoi su pamjare aikhoi di masida tha taruk muk lehaugadawribanina ado iningthau lebak asigi ningthau ado karamba matamda thadokadawribano aikhoi halwai gadaba numit adugi ayukta thadok lagani angamba adudi iningthau ayuktuda adum aikhoi lebak asigi ningthau aduga sakhang maikhang naba yarene hoi yarani adum haina oina khangna haladabani phare dudi nakhoi ani su potha jarur phagani iningthau adudi nanai aikhoi amuk thoksaroki numidangi matamni majai bungo ngan bohoi lanmi singadu khelta leba gi sana kunung yorok laduna thongak pa lanmi ani duna thongjau achouba dabu hangtok lakladuna changaklam asumna ningthok thongambaso machanu pa ngan bohoi lakle haiba do lanmi amana changaklaga pauk tamamadagi machanu pa okpa tholaklam thongam tholakpada leimari michanuna machanu pa ngan baga wari sanaraduna leiramba aduda ngam ngaside icha ngan ba okpu tholakpa si mama leimari bina halam medana ho handradi ka hino iningthau sini mama haisi adu ngan ba nakhoi bo ada leibada lamising ana ayekti yaurakte ko Hoi papa, lamising ana ayik amata yaugdida. yaugdiba si yamna phare ado sana lupa singdi loina puraklaba natro Hoi papa, bora khawda hapaga luina pujare. adude mafam chana san kangpo chingado thammo aduga na phinarol honga chak cha thokna bataw Hoi papa, chathuage. Chak chulama bani taurise. oho ho adudi changmo chang tabra lami nahak chalo aikhoi chak thongomda aduga hojik yaurokliba lami singsige ahen ma chak henja amuk thongat lo haina pau piruchu phagani iningthau nanai ai haijarurake ngan ba chang na phinarul hongturo aduda wari sarga pantharanu aduga lanmi singsune pothana ba yathang piramo Hoi ma. Lamising. Nakoi pothana ba ining thauna hana dagi siamaga thamiba ka sing asida changnaro. phagani majai bungo
ꯃꯊꯪꯒꯤ ꯅꯨꯃꯤꯠꯅꯤ ꯅꯤꯡꯊꯧ ꯊꯣꯡꯉꯝꯕ ꯑꯗꯨ ꯑꯌꯨꯛꯀꯤ ꯆꯥꯛ ꯆꯥꯅꯗ꯭ꯔꯤꯉꯩ ꯃꯃꯥꯡꯗ ꯂꯥꯟꯃꯤꯁꯤꯡ ꯂꯣꯏꯅ ꯀꯧꯊꯣꯛꯂꯒ ꯑꯁꯨꯝꯅ ꯋꯥ ꯍꯥꯏꯔꯝꯃꯤ ꯑꯩꯒꯤ ꯅꯨꯡꯁꯤꯔꯕ ꯂꯥꯟꯃꯤꯁꯤꯡ ꯅꯈꯣꯏ ꯃꯐꯝ ꯑꯁꯤꯗ ꯊꯥ ꯑꯅꯤ ꯂꯩꯔꯛꯄ ꯑꯁꯤ ꯅꯈꯣꯏꯒꯤ ꯋꯥꯈꯜꯗ ꯀꯔꯤ ꯐꯥꯎꯒꯦ ꯅꯨꯡꯉꯥꯏꯔꯤꯕ꯭ꯔꯣ ꯅꯣꯡꯆꯨꯞ ꯂꯩꯕꯥꯛ ꯑꯁꯤꯕꯨ ꯏꯅꯤꯡꯊꯧ ꯅꯅꯥꯏ ꯑꯩꯈꯣꯏꯒꯤ ꯑꯣꯏꯅꯗꯤ ꯃꯐꯝ ꯑꯁꯤꯗ ꯂꯩꯕꯁꯦ ꯌꯥꯝꯅ ꯅꯨꯡꯉꯥꯏꯖꯩ ꯑꯩꯈꯣꯏꯅ ꯑꯋꯥ ꯅꯨꯡꯉꯥꯏ ꯈꯨꯗꯣꯡꯊꯤꯕ ꯀꯌꯥ ꯃꯥꯌꯣꯛꯅꯔꯒ ꯅꯣꯡꯆꯨꯞ ꯂꯩꯕꯥꯛꯀꯤ ꯁꯔꯨꯛ ꯑꯣꯏꯔꯤꯕ ꯈꯦꯜꯇꯥ ꯂꯩꯕꯥꯛ ꯑꯃꯗꯤ ꯕꯂꯀꯥ ꯂꯩꯕꯥꯛ ꯑꯅꯤ ꯍꯧꯖꯤꯛꯇꯤ ꯑꯩꯈꯣꯏꯅ ꯂꯧꯁꯤꯟꯗꯅ ꯃꯩꯇ꯭ꯔꯄꯥꯛꯀꯤ ꯃꯈꯥꯗ ꯊꯥ ꯑꯅꯤ ꯊꯝꯃꯛꯄ ꯑꯁꯦ ꯑꯩꯈꯣꯏ ꯍꯌꯦꯡꯗꯤ ꯅꯣꯡꯆꯨꯞ ꯂꯩꯕꯥꯛ ꯑꯁꯤꯕꯨ ꯊꯥꯗꯣꯛꯂꯗꯨꯅ ꯏꯔꯝꯗꯝꯗ ꯍꯜꯋꯥꯏꯔꯅꯤ ꯑꯗꯨꯅ ꯅꯁꯥ ꯅꯁꯥꯒꯤ ꯄꯣꯠꯆꯩꯁꯤꯡ ꯑꯗꯨ ꯌꯣꯝꯁꯤꯜꯂꯒ ꯁꯦꯝ ꯁꯥꯗꯨꯅ ꯃꯇꯤꯛ ꯆꯥꯅ ꯊꯝꯅꯔꯣ ꯑꯗꯨꯒ ꯂꯥꯟꯃꯤ ꯈꯔꯅ ꯅꯍꯥꯟ ꯕꯣꯔꯥ ꯈꯥꯎꯗ ꯍꯥꯞꯄꯒ ꯊꯝꯈꯤꯕ ꯁꯅꯥ ꯂꯨꯄꯥꯁꯤꯡ ꯑꯗꯣ ꯁꯟ ꯀꯥꯡꯄꯣꯠꯁꯤꯡꯗ ꯂꯣꯏꯅ ꯍꯥꯞꯄꯒ ꯊꯝꯃꯨ ꯍꯣꯏ ꯏꯅꯤꯡꯊꯧ ꯑꯗꯣ ꯑꯩꯈꯣꯏꯒꯤ ꯂꯥꯟꯐꯝꯗ ꯁꯣꯛꯇꯨꯅ ꯂꯩꯔꯤꯕ ꯂꯥꯟꯃꯤꯁꯤꯡ ꯅꯈꯣꯏ ꯍꯌꯦꯡ ꯌꯥꯡꯒꯣꯏ ꯁꯒꯣꯜ ꯊꯧꯗꯨꯅ ꯆꯠꯄ ꯂꯣꯏꯅ ꯉꯝꯅꯔꯒꯅꯤꯀꯣ ꯀꯔꯤꯒꯨꯝꯕ ꯉꯝꯅꯗ꯭ꯔꯒꯗꯤ ꯃꯥꯡꯖꯧꯅꯅ ꯍꯥꯏꯅꯔꯛꯎ ꯃꯤ ꯑꯃꯒ ꯇꯣꯡꯃꯤꯟꯅꯅꯕ ꯏꯅꯤꯡꯊꯧ ꯑꯩꯈꯣꯏ ꯌꯥꯡꯒꯣꯏ ꯁꯒꯣꯜ ꯊꯧꯔꯒ ꯆꯠꯄꯗꯤ ꯉꯝꯖꯔꯅꯤꯌꯦ ꯐꯔꯦ ꯐꯔꯦ ꯉꯝꯕꯨ ꯉꯝꯂꯕꯗꯤ ꯑꯗꯨꯒ ꯅꯈꯣꯏ ꯃꯌꯥꯝꯅ ꯍꯜꯋꯥꯏꯕ ꯃꯇꯝꯗ ꯃꯃꯥꯡꯗ ꯂꯥꯛꯄꯒꯤ ꯅꯤꯌꯣꯝ ꯑꯗꯨꯝꯅ ꯆꯞ ꯃꯥꯟꯅꯅ ꯆꯠꯀꯗꯕꯅꯤ ꯅꯣꯏꯅꯁꯨ ꯍꯦꯟꯅ ꯈꯪꯉꯝꯂꯅꯤ ꯑꯩꯈꯣꯏꯅ ꯆꯠꯀꯗꯕ ꯂꯝꯕꯤꯁꯤꯡ ꯑꯗꯨ ꯐꯔꯦ ꯂꯥꯟꯃꯤꯁꯤꯡ ꯅꯈꯣꯏꯁꯨ ꯅꯁꯥ ꯅꯁꯥꯒꯤ ꯅꯊꯧ ꯇꯧꯅꯔꯨꯔꯣ ꯑꯁꯨꯝꯅ ꯂꯥꯟꯃꯤ ꯃꯌꯥꯝ ꯑꯗꯨ ꯃꯥꯒꯤ ꯃꯊꯧ ꯇꯧꯔꯨꯅꯕ ꯍꯥꯏꯗꯨꯅ ꯃꯐꯝ ꯑꯗꯨꯗꯒꯤ ꯆꯠꯅꯈꯤꯔꯝꯃꯤ ꯇꯣꯞꯊꯤꯟ ꯑꯗꯨ ꯂꯥꯟꯃꯤ ꯃꯌꯥꯝ ꯃꯔꯛ ꯑꯗꯨꯗ ꯅꯨꯄꯤ ꯂꯥꯟꯃꯤꯁꯤꯡꯅ ꯄꯨꯂꯞ ꯑꯣꯏꯅ ꯆꯠꯈꯤꯕ ꯑꯗꯨꯒꯤ ꯃꯔꯛꯇ ꯄꯔꯞ ꯂꯥꯛꯂꯒ ꯃꯥꯒꯤ ꯂꯣꯏꯅꯕꯤ ꯂꯦꯝꯕꯤ ꯑꯗꯨꯕꯨ ꯀꯧꯔꯝꯃꯤ ꯇꯥꯕ꯭ꯔꯣ ꯂꯦꯝꯕꯤ ꯑꯃꯨꯛꯇ ꯉꯥꯏꯈꯨꯑꯣ ꯑꯧ ꯇꯥꯔꯦ ꯇꯥꯔꯦ ꯀꯔꯤꯒꯤꯅꯣ ꯇꯍꯥ ꯂꯥꯛꯏꯁꯤꯕꯣ ꯍꯣꯔꯦꯟ ꯅꯤꯡꯊꯤꯅ ꯂꯥꯛꯄ ꯌꯥꯗ꯭ꯔꯣ ꯃꯥꯏ ꯄꯥꯕꯨꯡ ꯑꯣ ꯌꯥꯏꯗ ꯑꯗꯨꯗ ꯁꯨꯝ ꯎꯗꯕ ꯀꯨꯏꯔꯦꯗꯅ ꯂꯥꯛꯄꯅꯤꯗ ꯃꯌꯥꯝ ꯃꯃꯥꯡꯁꯤꯗ ꯃꯇꯥꯡ ꯆꯥꯗꯅꯅꯦ ꯐꯥꯒꯤ ꯇꯧꯔꯅꯨ ꯏꯀꯥꯏꯗ꯭ꯔꯣ ꯂꯥꯟꯃꯤ ꯈꯔ ꯅꯣꯛꯇꯅ ꯆꯠꯅꯈ꯭ꯔꯤꯁꯦ ꯑꯦꯔꯥ ꯅꯣꯛꯅꯤꯡꯕ ꯅꯣꯛꯅꯁꯅꯨꯗ ꯁꯤꯕꯨ ꯃꯤꯅ ꯇꯧꯗꯕ꯭ꯔꯣ ꯌꯥꯔꯦ ꯃꯇꯥꯡ ꯆꯥꯗꯦ ꯑꯗꯨꯒꯤ ꯁꯔꯨꯛ ꯃꯣꯏ ꯄꯥꯕꯨꯡꯅ ꯍꯥꯏꯒꯗꯧꯕ ꯋꯥꯗꯣ ꯁꯠ ꯍꯥꯏꯔꯣ ꯀꯣꯏꯊꯣꯛꯂꯒ ꯂꯩꯔꯅꯨ ꯍꯣꯏꯅꯦ ꯍꯥꯏꯔꯒꯦꯅꯦ ꯍꯥꯏꯒꯗꯕ ꯂꯩꯔꯕꯅꯤꯅꯦ ꯑꯗꯣ ꯅꯪꯉꯣꯟꯗ ꯈꯣꯡ ꯌꯥꯝꯅ ꯍꯥꯝꯗꯕꯒꯤ ꯍꯤꯗꯥꯛ ꯃꯅꯥ ꯑꯃ ꯂꯩꯕꯗꯥꯏꯅꯦ ꯃꯗꯨꯅ ꯁꯦꯝꯕ ꯃꯍꯤꯗꯨꯕꯨ ꯅꯪꯉꯣꯟꯗ ꯌꯥꯎꯔꯤꯕ꯭ꯔꯣ ꯌꯥꯎꯔꯗꯤ ꯈꯤꯛꯄꯤꯔꯝꯃꯨꯅ ꯑꯩꯉꯣꯟꯗ ꯌꯥꯎꯕꯗꯣ ꯇꯥꯍꯧꯔꯦꯕ ꯇꯥꯍꯧꯅꯤ ꯄꯣꯠ ꯆꯩ ꯆꯦꯛꯁꯤꯟꯅ ꯍꯥꯞꯇꯦꯕ ꯑꯗꯨꯅꯅꯤ ꯑꯣꯕ ꯑꯗꯨꯕꯨ ꯂꯩꯕ꯭ꯔꯥꯕ ꯂꯩꯔꯝꯒꯅꯤꯌꯦ ꯍꯤꯗꯥꯛ ꯃꯍꯤꯕꯨꯗꯤ ꯅꯠꯇꯦ ꯀꯔꯝꯍꯥꯏꯅ ꯈꯣꯡ ꯍꯥꯝꯗꯔꯤꯅꯣꯏꯕ ꯁꯖꯥꯎ ꯀꯌꯥꯝ ꯆꯥꯔꯨꯔꯒꯦꯕ ꯆꯥꯕꯕꯨꯗꯤ ꯍꯟꯗꯛꯁꯤ ꯑꯩꯈꯣꯏꯒꯤ ꯃꯆꯥ ꯏꯕꯨꯡ ꯉꯥꯟꯕꯅ ꯄꯪꯆꯥꯗ ꯆꯥꯃꯤꯟꯅꯈ꯭ꯔꯕ ꯖꯥꯠꯅꯤ ꯆꯥꯅꯤ ꯃꯖꯥ ꯏꯕꯨꯡꯉꯣ ꯅꯍꯥ ꯃꯣꯏꯒꯤ ꯃꯇꯨꯡ ꯏꯟꯅꯔꯒ ꯅꯁꯥꯗꯣ ꯅꯍꯥ ꯅꯠꯇꯦ ꯍꯥꯏꯕꯁꯤ ꯀꯥꯎꯈꯩ ꯆꯥꯔꯕꯗꯤ ꯇꯨꯝꯕ ꯉꯝꯗꯗꯅ ꯈꯣꯡ ꯍꯥꯝꯊꯕ ꯇꯥꯕꯅꯤ ꯌꯥꯔꯦ ꯉꯥꯡꯒꯅꯨ ꯃꯃꯥ ꯍꯧꯖꯤꯛ ꯉꯥꯏꯍꯥꯛꯀꯤ ꯃꯇꯨꯡ ꯆꯥꯛ ꯆꯥꯗ꯭ꯔꯤꯕꯒꯤ ꯃꯃꯥꯡꯗ ꯂꯧꯔꯨ ꯂꯥꯛꯑꯣ ꯍꯤꯗꯥꯛꯇꯣ ꯀꯩꯅꯣꯅꯦ ꯅꯪꯕꯣ ꯍꯧꯖꯤꯛ ꯑꯗꯨꯝ ꯂꯧꯔꯒꯦꯅꯦ ꯃꯃꯥ ꯅꯪꯕꯣ ꯌꯥꯗ꯭ꯔꯦ ꯃꯤ ꯄꯨꯛꯁꯦ ꯈꯥꯡꯉꯨ ꯃꯣꯏ ꯄꯥꯕꯨꯡ ꯑꯩꯈꯣꯏ ꯍꯧꯖꯤꯛ ꯐꯤꯔꯣꯜ ꯀꯔꯤ ꯀꯔꯥ ꯂꯣꯏꯁꯤꯟꯒꯗꯕ ꯂꯩꯍꯧꯔꯤ ꯑꯗꯨꯅ ꯅꯨꯄꯥ ꯆꯪꯕ ꯌꯥꯈꯤꯔꯣꯏꯌꯦꯕ ꯕꯦꯔꯥꯅꯤ ꯑꯁꯦꯡꯕ ꯑꯣ ꯌꯥꯔꯦ ꯍꯣꯔꯦꯟ ꯑꯗꯨꯝ ꯄꯤꯔꯛꯑꯣ ꯁꯤꯅ ꯃꯔꯣꯟ ꯑꯃ ꯈꯥꯡꯉꯒꯦ ꯍꯧꯖꯤꯛꯀꯤꯗꯤ ꯍꯣꯏ ꯃꯣꯏ ꯄꯥꯕꯨꯡ ꯃꯁꯤꯒꯤ ꯅꯨꯄꯤ ꯑꯁꯤꯗꯤꯕ ꯍꯣꯏ ꯃꯣꯏ ꯄꯥꯕꯨꯡ ꯍꯥꯏꯔꯒ ꯆꯠꯈ꯭ꯔꯤꯁꯤ ꯌꯦꯡꯉꯨꯅꯦ ꯀꯔꯤꯅꯣ ꯏꯇꯥꯎꯅ ꯍꯤꯗꯥꯛ ꯂꯧꯕ ꯆꯠꯈ꯭ꯔꯒ ꯁꯤꯗ ꯁꯨꯛꯇꯣꯛꯑꯒ ꯂꯩꯔꯝꯃꯤꯁꯤꯅ ꯏꯇꯥꯎ ꯈꯥꯡꯉꯤꯕꯅꯤꯍꯦ ꯑꯩꯒꯤꯁꯦ ꯍꯛꯆꯥꯡꯒꯤ ꯑꯋꯥꯕ ꯄꯣꯠꯂꯨꯝ ꯑꯃꯁꯨꯡ ꯌꯥꯔꯦ ꯑꯗꯨꯗꯤ ꯈꯥꯡꯗꯣꯏ ꯁꯔꯨꯛ ꯆꯠꯂꯣ ꯑꯋꯥꯕ ꯄꯣꯠꯂꯨꯝꯗꯣ ꯊꯥꯡꯗꯔꯨꯔꯣ ꯍꯥꯏꯒꯨꯝꯗꯅ ꯏꯇꯥꯎ ꯑꯩ ꯆꯠꯂꯦꯀꯣ ꯅꯣꯏ ꯑꯁ꯭ꯋꯥꯏꯗ ꯉꯥꯏꯍꯥꯛ ꯂꯩꯔꯝꯃꯣꯍꯦ ꯇꯧꯔꯤꯁꯤ ꯌꯦꯡꯉꯨ ꯑꯉꯥꯡꯒꯤ ꯃꯑꯣꯡꯗ ꯆꯠꯈ꯭ꯔꯤꯁꯦ ꯃꯥꯒꯤꯁꯦ ꯑꯃꯥꯡꯁꯪ ꯌꯧꯒꯗꯕ ꯃꯥꯟꯗꯦꯕꯨ ꯏꯇꯥꯎ ꯑꯗꯨꯝꯕꯗꯤ ꯄꯨꯔꯥ ꯁꯣꯏꯗ꯭ꯔꯕꯅꯤ ꯑꯗꯨꯒꯤ ꯁꯔꯨꯛ ꯑꯩꯈꯣꯏꯒꯤ ꯀꯥꯗ ꯆꯪꯂꯒ ꯑꯣꯏꯅ ꯄꯣꯊꯥꯔꯨꯔꯁꯦ ꯀꯩꯅꯣ ꯑꯃꯁꯦ
ꯉꯥꯏꯔꯨꯁꯤ ꯍꯥꯏꯔꯤꯕ꯭ꯔꯣ? ꯑꯁ ꯉꯥꯏꯔꯣꯏꯁꯤꯗꯩꯇ ꯍꯣꯔꯦꯟ ꯊꯣꯛꯂꯛꯂꯒ ꯃꯥꯏ ꯂꯥꯛꯁꯅꯤꯗ. ꯑꯗꯣ ꯑꯩꯈꯣꯏ ꯑꯅꯤꯁꯦ ꯀꯥꯗ ꯄꯣꯊꯥꯗꯣꯏ ꯁꯔꯨꯛ ꯏꯇꯥꯎ ꯅꯤꯡꯊꯧꯒꯤ ꯃꯅꯥꯛꯇ ꯆꯠꯂꯒ ꯄꯣꯊꯥꯔꯨꯁꯤ ꯀꯩꯅꯣ. ꯀꯩꯀꯩꯅꯣ ꯈꯔꯁꯨ ꯆꯥꯕ ꯐꯪꯅꯕ. ꯍꯣꯏ ꯍꯣꯏ ꯏꯇꯥꯎ, ꯃꯗꯨꯅ ꯐꯔꯅꯤ. ꯑꯁꯤ ꯍꯥꯏꯔꯒ ꯃꯈꯣꯏ ꯑꯅꯤꯗꯨ ꯊꯣꯡꯉꯝꯕꯒꯤ ꯃꯅꯥꯛꯇ ꯆꯠꯈꯤꯔꯝꯃꯤ꯫ ꯑꯁꯨꯝꯅ ꯅꯨꯃꯤꯠ ꯑꯁꯤꯁꯨ ꯍꯧꯈꯤꯗꯨꯅ ꯃꯊꯪꯒꯤ ꯅꯨꯃꯤꯠ ꯌꯧꯔꯛꯂꯝꯃꯤ꯫ ꯑꯌꯨꯛꯀꯤ ꯃꯇꯝ ꯑꯁꯤꯗ ꯅꯤꯡꯊꯧ ꯊꯣꯡꯉꯝꯕ ꯑꯗꯨ ꯃꯥꯒꯤ ꯂꯥꯟꯃꯤ ꯈꯔꯒ ꯇꯧꯔꯗꯨꯅ ꯐꯥꯗꯨꯅ ꯊꯝꯂꯤꯕ ꯈꯦꯜꯇꯥ ꯂꯩꯕꯥꯛ ꯑꯗꯨꯒꯤ ꯅꯤꯡꯊꯧ ꯆꯠꯇ꯭ꯔꯄꯇꯤ ꯊꯥꯗꯣꯛꯅꯕꯒꯤꯗꯃꯛ ꯆꯠꯇ꯭ꯔꯄꯇꯤꯒꯤ ꯃꯅꯥꯛꯇ ꯂꯥꯛꯂꯝꯃꯤ꯫ ꯊꯣꯡꯉꯝꯕꯅ ꯃꯥꯒꯤ ꯂꯥꯟꯃꯤ ꯑꯃꯗ ꯐꯥꯗꯨꯅ ꯊꯝꯂꯤꯕ ꯀꯥ ꯑꯗꯨꯒꯤ ꯊꯣꯡ ꯑꯗꯨ ꯍꯥꯡꯉꯨ ꯍꯥꯏꯅ ꯏꯪꯒꯤꯠ ꯇꯧꯔꯝꯃꯤ꯫ ꯂꯥꯟꯃꯤ ꯑꯗꯨꯁꯨ ꯆꯪꯁꯤꯜꯂꯒ ꯊꯣꯡ ꯑꯗꯨꯕꯨ ꯍꯥꯡꯇꯣꯛꯂꯝꯃꯤ꯫ ꯂꯥꯟꯃꯤꯁꯤꯡ, ꯅꯈꯣꯏ ꯈꯔ ꯆꯪꯉꯨ, ꯑꯗꯨꯒ ꯅꯤꯡꯊꯧ ꯆꯠꯇ꯭ꯔꯄꯇꯤ ꯑꯗꯨ ꯃꯄꯥꯟ ꯑꯁꯤꯗ ꯄꯨꯊꯣꯔꯛꯎ꯫ ꯐꯒꯅꯤ ꯅꯤꯡꯊꯧ. ꯑꯁꯤ ꯍꯥꯏꯔꯒ ꯂꯥꯟꯃꯤ ꯑꯅꯤ ꯆꯪꯈꯤꯗꯨꯅ ꯅꯤꯡꯊꯧ ꯆꯠꯇ꯭ꯔꯄꯇꯤ ꯑꯗꯨꯕꯨ ꯄꯨꯊꯣꯔꯛꯂꯝꯃꯤ꯫ ꯏꯇꯥꯎ ꯅꯤꯡꯊꯧ, ꯉꯁꯤꯗꯒꯤ ꯅꯍꯥꯛꯄꯨ ꯊꯥꯗꯣꯛꯂꯕꯅꯤ꯫ ꯅꯍꯥꯛꯀꯤ ꯁꯅꯥ ꯀꯣꯅꯨꯡ ꯑꯁꯦ ꯅꯉꯣꯟꯗ ꯁꯤꯟꯅꯔꯕꯅꯤ꯫ ꯊꯥꯒꯠꯆꯔꯤ ꯏꯇꯥꯎ ꯅꯤꯡꯊꯧꯕꯨꯁꯨ. ꯑꯗꯣ ꯑꯩꯒꯤ ꯂꯥꯟꯃꯤ ꯈꯔ ꯐꯥꯖꯤꯟꯈꯤꯕꯁꯤꯡ ꯑꯗꯨꯕꯨ ꯊꯥꯗꯣꯛꯄꯤꯒꯗꯧꯔꯤꯕ꯭ꯔꯥ? ꯏꯇꯥꯎ ꯅꯤꯡꯊꯧ ꯍꯥꯟꯅ ꯊꯥꯗꯣꯛꯄꯅꯤ, ꯃꯈꯣꯏꯁꯨ ꯊꯥꯗꯣꯛꯂꯗꯕꯅꯤ꯫ ꯑꯗꯣ ꯏꯇꯥꯎ ꯅꯤꯡꯊꯧꯅ ꯑꯩꯈꯣꯏꯒꯤ ꯂꯣꯟ ꯈꯪꯉꯝꯂꯤꯕ ꯑꯁꯤ ꯃꯇꯧ ꯀꯔꯝꯅꯅꯣ? ꯑꯩꯗꯤ ꯅꯈꯣꯏꯒꯤ ꯂꯩꯕꯥꯛꯀꯤ ꯈꯛꯇꯃꯛ ꯅꯠꯇꯦ ꯑꯩꯅ ꯂꯣꯟ ꯈꯪꯂꯤꯕ ꯑꯁꯤ. ꯑꯇꯣꯞ ꯑꯇꯣꯞꯄ ꯂꯩꯕꯥꯛꯁꯤꯡꯒꯤ ꯂꯣꯟ ꯈꯨꯗꯤꯡ ꯑꯩꯅ ꯂꯣꯏꯅ ꯈꯪꯉꯤ ꯏꯇꯥꯎ ꯅꯤꯡꯊꯧ ꯊꯣꯡꯉꯝꯕ. ꯑꯗꯨꯗꯤ ꯂꯣꯟꯁꯤꯡ ꯑꯗꯨꯗꯤ ꯀꯔꯝꯅ ꯇꯝꯂꯤꯕ? ꯑꯩꯒꯤ ꯂꯣꯟ ꯇꯝꯅꯅꯕ ꯃꯍꯩ ꯃꯁꯤꯡ ꯅꯤꯡꯊꯤꯅ ꯍꯩꯔꯕ ꯃꯤꯁꯛ ꯑꯃ ꯂꯩ. ꯃꯍꯥꯛꯅ ꯇꯝꯕꯤꯔꯤꯕꯅꯤ. ꯌꯥꯝꯅ ꯐꯩ ꯑꯗꯨꯗꯤ. ꯑꯗꯣ ꯏꯇꯥꯎ ꯅꯤꯡꯊꯧ, ꯑꯩꯈꯣꯏ ꯉꯁꯤ ꯏꯔꯝꯗꯝꯗ ꯍꯜꯋꯥꯏꯔꯅꯤ. ꯑꯗꯨꯅ ꯑꯩꯅ ꯍꯥꯏꯕ ꯂꯂꯣꯟ ꯏꯇꯤꯛ ꯇꯧꯅꯕꯒꯤ ꯋꯥꯗꯨ ꯍꯥꯏꯅꯈꯤꯕ ꯋꯥ ꯉꯥꯛꯅ ꯆꯠꯄꯤꯌꯨꯀꯣ ꯏꯇꯥꯎ. ꯑꯩꯅ ꯍꯥꯏꯈꯤꯕ ꯋꯥ ꯉꯥꯛ ꯆꯠꯀꯅꯤ. ꯏꯇꯥꯎ ꯅꯤꯡꯊꯧ ꯊꯣꯡꯉꯝꯕ, ꯃꯗꯨꯒꯤꯗꯤ ꯅꯍꯥꯛ ꯀꯔꯤꯃꯠꯇ ꯋꯥꯒꯅꯨ. ꯑꯗꯨ ꯏꯇꯥꯎ ꯅꯤꯡꯊꯧ, ꯂꯩꯕꯥꯛ ꯑꯁꯤ ꯉꯝꯈꯩ ꯃꯌꯥꯗ ꯑꯩꯒꯤ ꯂꯥꯟꯃꯤ ꯈꯔ ꯂꯩꯍꯜꯂꯝꯒꯦ. ꯍꯌꯦꯡ ꯂꯂꯣꯟ ꯏꯇꯤꯛ ꯇꯧꯕꯗ ꯑꯩꯈꯣꯏꯔꯣꯝꯗꯒꯤ ꯄꯨꯔꯛꯄ ꯄꯣꯠꯁꯤꯡ ꯑꯗꯨꯕꯨ ꯊꯝꯃꯒ ꯑꯣꯟꯊꯣꯛ ꯑꯣꯟꯁꯤꯟ ꯇꯧꯅꯕ. ꯀꯔꯤꯁꯨ ꯀꯥꯏꯗꯦ, ꯂꯩꯍꯜꯂꯣ. ꯑꯗꯨꯕꯨ ꯏꯇꯥꯎ ꯅꯤꯡꯊꯧꯒꯤ ꯂꯥꯟꯃꯤꯁꯤꯡ ꯂꯩꯍꯧꯒꯗꯧꯔꯤꯕꯅꯤꯅ ꯃꯈꯣꯏꯅ ꯂꯩꯅꯅꯕ ꯌꯨꯝꯁꯤꯡ ꯁꯥꯕꯗ ꯑꯩꯒꯤ ꯂꯩꯕꯥꯛꯀꯤ ꯃꯤꯌꯥꯝꯁꯤꯡ ꯑꯗꯨꯅ ꯃꯇꯦꯡ ꯄꯥꯡꯍꯟꯖꯒꯦꯅ. ꯌꯥꯎꯗ꯭ꯔꯕꯁꯨ ꯌꯥꯔꯅꯤꯗ ꯏꯇꯥꯎ ꯅꯤꯡꯊꯧ. ꯑꯩꯒꯤ ꯂꯩꯍꯧꯔꯤꯕ ꯂꯥꯟꯃꯤꯁꯤꯡ ꯑꯗꯨꯅ ꯑꯗꯨꯃꯛ ꯁꯥꯖꯔꯁꯅꯤ. ꯑꯩꯒꯤ ꯂꯥꯟꯃꯤꯁꯤꯡ ꯑꯗꯣ ꯃꯈꯨꯠ ꯃꯁꯥ ꯌꯥꯝꯅ ꯍꯩꯕꯅꯤ. ꯏꯇꯥꯎ ꯅꯤꯡꯊꯧꯅ ꯌꯥꯔꯅꯤ ꯍꯥꯏꯔꯕꯗꯤ ꯏꯇꯥꯎ ꯅꯤꯡꯊꯧꯒꯤ ꯂꯥꯟꯃꯤꯁꯤꯡ ꯑꯗꯨꯅ ꯑꯗꯨꯃꯛ ꯁꯥꯕ ꯇꯥꯔꯦꯅꯤ ꯇꯧꯔꯤꯁꯦ. ꯑꯗꯣ ꯏꯇꯥꯎ ꯅꯤꯡꯊꯧ, ꯊꯣꯛꯂꯁꯤ. ꯑꯩꯒꯤ ꯂꯥꯟꯃꯤꯁꯤꯡ ꯂꯣꯏꯅ ꯃꯄꯥꯟꯗ ꯂꯩꯔꯝꯕꯅꯤ, ꯑꯩꯕꯨ ꯉꯥꯏꯗꯨꯅ. ꯊꯣꯛꯂꯁꯤ ꯏꯇꯥꯎ ꯅꯤꯡꯊꯧ. ꯏꯇꯥꯎꯅ ꯃꯥꯡ ꯊꯥꯕꯤꯔꯣ. ꯑꯁꯨꯝꯅ ꯅꯤꯡꯊꯧ ꯑꯅꯤꯗꯨ ꯂꯥꯟꯃꯤ ꯈꯔ ꯑꯗꯨꯒ ꯃꯄꯥꯟꯗ ꯊꯣꯛꯈꯤꯔꯝꯃꯤ꯫ ꯃꯁꯤꯗ ꯅꯤꯡꯊꯧ ꯊꯣꯡꯉꯝꯕ ꯑꯁꯤꯗꯒꯤ ꯅꯤꯡꯊꯧ ꯆꯠꯇ꯭ꯔꯄꯇꯤꯅ ꯆꯍꯤ ꯈꯔ ꯍꯜꯂꯤ. ꯆꯍꯤ ꯈꯔ ꯍꯜꯂꯕꯁꯨ ꯊꯣꯡꯉꯝꯕꯅ ꯍꯌꯦꯡ ꯋꯥ ꯉꯥꯡꯅꯕ ꯅꯨꯡꯉꯥꯏꯅꯕ ꯅꯤꯡꯊꯧ ꯆꯠꯇ꯭ꯔꯄꯇꯤꯅ ꯎꯁꯤꯠ ꯊꯑꯣꯏꯗꯕ ꯇꯧꯔꯛꯇꯅꯕ ꯏꯇꯥꯎ ꯅꯤꯡꯊꯧ ꯍꯥꯏꯅ ꯀꯧꯔꯤꯕꯅꯤ꯫ ꯃꯄꯥꯟꯗ ꯂꯩꯔꯝꯃꯤꯕ ꯂꯥꯟꯃꯤꯁꯤꯡ ꯑꯗꯨ ꯃꯥꯅ ꯄꯤꯔꯝꯕ ꯄꯣꯠꯌꯣꯝꯁꯤꯡ ꯑꯗꯨ ꯃꯈꯥꯗ ꯊꯝꯂꯒ ꯃꯈꯣꯏꯒꯤ ꯅꯤꯡꯊꯧ ꯊꯣꯡꯉꯝꯕ ꯂꯥꯛꯄ ꯑꯗꯨꯗ ꯈꯨꯔꯨ ꯅꯥꯝꯃ ꯀꯨꯟꯊꯔꯒ ꯃꯉꯛ ꯅꯣꯜꯂꯒ ꯏꯀꯥꯏ ꯈꯨꯝꯅꯕ ꯎꯠꯂꯝ꯫ ꯃꯅꯤꯡ ꯑꯣꯏꯔꯞꯅ ꯏꯟꯅꯔꯛꯂꯤꯕ ꯅꯤꯡꯊꯧ ꯆꯠꯇ꯭ꯔꯄꯇꯤ ꯑꯗꯨ ꯂꯥꯟꯃꯤ ꯃꯌꯥꯝꯅ ꯎꯠꯂꯤꯕ ꯃꯑꯣꯡ ꯃꯇꯧꯁꯤ ꯎꯕꯗ ꯃꯕꯨꯛꯅꯤꯡꯗ ꯑꯁꯨꯝꯅ ꯈꯜꯂꯝ꯫ ꯍꯣ, ꯑꯣꯟꯊꯣꯛꯅ ꯃꯇꯤꯛ ꯃꯉꯥꯜ ꯂꯩꯅ ꯅꯤꯡꯊꯤꯖꯈ꯭ꯔꯦꯗ. ꯃꯁꯤꯅꯅꯤꯗꯅ ꯑꯩꯒꯤ ꯂꯥꯟꯃꯤꯁꯤꯡ ꯂꯣꯏꯅ ꯇꯨꯝꯅ ꯍꯥꯠꯂꯒ ꯃꯥꯏꯊꯤꯕ ꯄꯤꯔꯗꯨꯅ ꯑꯩꯕꯨ ꯃꯈꯣꯏꯅ ꯐꯥꯔꯒ
ꯃꯈꯣꯏꯅ ꯈꯨꯗꯨꯝ ꯆꯟꯗꯨꯅ ꯊꯝꯂꯤꯕ ꯑꯁꯤꯗꯤ ꯅꯈꯣꯏꯒꯤꯁꯨ ꯃꯇꯝ ꯂꯥꯛꯀꯅꯤ ꯁꯣꯏꯗꯅ ꯃꯇꯝ ꯑꯗꯣ ꯅꯈꯣꯏꯒꯤꯁꯨ ꯂꯥꯛꯀꯅꯤ ꯉꯥꯏꯕ ꯇꯥꯕꯅꯤ ꯑꯩ ꯏꯇꯥꯎ ꯅꯤꯡꯊꯧ ꯌꯦꯡꯉꯨ ꯑꯩꯒꯤ ꯂꯥꯟꯃꯤꯁꯤꯡ ꯑꯁꯤ ꯍꯜꯋꯥꯏꯅꯕ ꯁꯦꯝ ꯁꯥꯕ ꯂꯣꯏꯅ ꯂꯣꯏꯔꯒ ꯂꯩꯔꯤꯕ ꯑꯁꯤ ꯍꯥ ꯑꯣ ꯏꯇꯥꯎ ꯅꯤꯡꯊꯧ ꯃꯈꯣꯏꯁꯨ ꯀꯨꯏꯅ ꯃꯔꯝꯗꯝ ꯊꯥꯗꯣꯛꯂꯒ ꯂꯩꯕꯅꯤꯅ ꯌꯨꯝꯗ ꯍꯋꯥꯏ ꯅꯤꯡꯕꯅꯗꯤ ꯉꯧꯅꯔꯝꯂꯅꯤꯗꯅ ꯍꯣꯏ ꯑꯗꯣ ꯏꯇꯥꯎ ꯅꯤꯡꯊꯧ ꯅꯪꯒꯤ ꯀꯣꯅꯨꯡ ꯑꯁꯤꯗ ꯆꯤꯡꯈꯠꯂꯝꯕ ꯐꯤꯔꯥꯜ ꯑꯗꯨ ꯂꯧꯊꯣꯛꯂꯕꯅꯤ ꯍꯣꯔꯦꯟ ꯑꯩꯈꯣꯏꯅ ꯏꯇꯥꯎꯒꯤ ꯂꯩꯕꯥꯛꯁꯤ ꯍꯦꯛ ꯊꯥꯗꯣꯛꯈꯤꯕꯒ ꯏꯇꯥꯎ ꯍꯣꯏꯒꯤ ꯂꯩꯕꯥꯛꯀꯤ ꯐꯤꯔꯥꯜ ꯑꯗꯨ ꯊꯦꯠꯍꯧꯔꯣ ꯐꯒꯅꯤ ꯏꯇꯥꯎ ꯅꯤꯡꯊꯧ ꯑꯩꯈꯣꯏꯒꯤ ꯐꯤꯔꯥꯜ ꯑꯗꯨꯝꯅ ꯊꯦꯠꯆꯍꯧꯔꯒꯦ ꯑꯗꯨꯗꯤ ꯑꯩꯈꯣꯏ ꯈꯣꯡꯁꯥꯟꯅꯕ ꯇꯧꯔꯒꯦꯀꯣ ꯏꯇꯥꯎ ꯅꯤꯡꯊꯧ ꯏꯇꯥꯎ ꯅꯤꯡꯊꯧ ꯊꯦꯡꯈ꯭ꯔꯒꯅꯤ ꯍꯜꯋꯥꯏꯕꯤꯔꯣ ꯍꯜꯋꯥꯏꯕꯤꯔꯣ ꯑꯗꯣ ꯍꯧꯖꯤꯛ ꯑꯩꯈꯣꯏꯅ ꯈꯣꯡꯁꯥꯟꯈꯤꯕꯗ ꯂꯂꯣꯟ ꯏꯇꯤꯛ ꯇꯧꯅꯅꯕ ꯑꯩꯒꯤ ꯂꯥꯟꯃꯤ ꯈꯔ ꯊꯝꯂꯝꯒꯗꯧꯔꯤꯕ ꯑꯗꯣ ꯉꯝꯈꯩ ꯃꯌꯥꯗ ꯊꯝꯃꯝꯃꯒꯦꯀꯣ ꯏꯇꯥꯎ ꯍꯌꯦꯡ ꯏꯇꯥꯎ ꯅꯤꯡꯊꯧꯅ ꯑꯩꯒꯤ ꯂꯥꯟꯃꯤꯁꯤꯡ ꯑꯗꯨꯗ ꯑꯌꯦꯠ ꯑꯄꯟ ꯄꯤꯔꯛꯀꯅꯤ ꯏꯇꯥꯎ ꯅꯤꯡꯊꯧ ꯀꯔꯤꯃꯇ ꯑꯁꯣꯛ ꯑꯄꯟ ꯅꯪꯍꯜꯂꯣꯏꯗ ꯏꯇꯥꯎꯒ ꯑꯩꯒ ꯍꯥꯏꯅꯈꯤꯕ ꯋꯥꯐꯝ ꯑꯗꯣ ꯑꯩ ꯉꯥꯛꯅ ꯆꯠꯀꯅꯤ ꯐꯔꯦ ꯏꯇꯥꯎ ꯅꯤꯡꯊꯧ ꯈꯣꯡꯁꯥꯟꯅꯕ ꯇꯧꯕꯤꯔꯣ ꯍꯣꯏ ꯍꯣꯏ ꯏꯇꯥꯎ ꯅꯤꯡꯊꯧ ꯑꯁꯨꯝꯅ ꯊꯧꯉꯝ ꯍꯣꯏ ꯂꯥꯟꯃꯤ ꯃꯌꯥꯝꯁꯤꯡ ꯑꯗꯣ ꯊꯧꯉꯝꯕꯅ ꯃꯥꯡ ꯊꯥꯅ ꯃꯔꯤ ꯃꯔꯤ ꯆꯠꯈꯤꯔꯝꯃꯤ ꯅꯤꯡꯊꯧ ꯆꯇ꯭ꯔꯄꯇꯤ ꯑꯗꯣ ꯃꯩꯇ꯭ꯔꯄꯥꯛꯀꯤ ꯂꯥꯟꯃꯤ ꯃꯌꯥꯝꯅ ꯃꯔꯤ ꯃꯔꯤ ꯆꯠꯈꯤꯕ ꯃꯔꯛ ꯑꯁꯤꯗ ꯁꯟ ꯀꯥꯡꯄꯣꯠ ꯀꯨꯟꯊ꯭ꯔꯥꯔꯣꯝꯗ ꯕꯣꯔꯥ ꯈꯥꯎ ꯑꯆꯧ ꯑꯆꯧꯕ ꯌꯥꯎꯗꯨꯅ ꯆꯠꯈꯤꯕ ꯑꯗꯣ ꯎꯔꯗꯨꯅ ꯑꯁꯨꯝꯅ ꯋꯥꯈꯜ ꯈꯜꯂꯝꯃꯤ ꯍꯥꯏ ꯀꯔꯤꯅꯣꯅꯦ ꯃꯈꯣꯏꯅ ꯁꯟ ꯀꯥꯡꯄꯣꯠ ꯀꯨꯟꯊ꯭ꯔꯥꯔꯣꯝꯁꯤꯗ ꯕꯣꯔꯥ ꯈꯥꯎ ꯃꯌꯥꯝ ꯑꯃ ꯍꯥꯞꯂꯒ ꯄꯨꯈ꯭ꯔꯤꯕ ꯑꯁꯤꯕ ꯃꯈꯣꯏꯒꯤ ꯑꯁꯤꯕꯨ ꯃꯃꯥꯡꯗ ꯃꯈꯣꯏꯅ ꯂꯥꯛꯄꯗ ꯄꯨꯔꯛꯈꯤꯕ ꯄꯣꯠꯆꯩꯁꯤꯡꯒ ꯑꯣꯏꯔꯤꯕ ꯖꯥꯠꯂ ꯑꯁꯨꯝꯅ ꯉꯥꯏꯍꯥꯛ ꯂꯩꯔꯕ ꯃꯇꯨꯡ ꯃꯩꯇ꯭ꯔꯄꯥꯛꯀꯤ ꯂꯥꯟꯃꯤꯁꯤꯡ ꯑꯗꯣ ꯅꯤꯡꯊꯧ ꯆꯇ꯭ꯔꯄꯇꯤꯒꯤ ꯃꯤꯠꯌꯦꯡꯒꯤ ꯋꯥꯡꯃꯗ ꯆꯠꯈꯤꯔ ꯍꯩꯁ ꯑꯩꯗꯤ ꯍꯧꯖꯤꯛꯇ ꯒ꯭ꯌꯥꯟ ꯂꯥꯛꯏꯗꯅ ꯇꯧꯔꯤꯁꯤ 이야, 어짜짜. ꯑꯁꯤ ꯍꯥꯏꯔꯒ ꯃꯥꯒꯤ ꯁꯅꯥ ꯂꯨꯄꯥ ꯂꯩꯕ ꯀꯥ ꯑꯗꯨ ꯇꯝꯅ ꯒꯣꯔꯣꯡ ꯒꯣꯔꯣꯡ ꯆꯦꯟꯁꯤꯟꯈꯤꯔ ꯃꯥꯒꯤ ꯂꯥꯟꯃꯤ ꯈꯔꯗꯨꯁꯨ ꯊꯧꯉꯝꯕꯅ ꯊꯥꯗꯣꯛꯂꯝꯂꯗꯨꯅ ꯅꯤꯡꯊꯧ ꯆꯇ꯭ꯔꯄꯇꯤꯒꯤ ꯃꯅꯥꯛꯇ ꯂꯩꯔꯝꯂꯤꯕꯁꯤꯡ ꯑꯗꯨ ꯆꯇ꯭ꯔꯄꯇꯤꯅ ꯍꯥꯊꯨ ꯍꯥꯊꯨ ꯆꯦꯟꯁꯤꯟꯈꯤꯕ ꯑꯁꯤꯒꯤ ꯃꯇꯨꯡꯗ ꯏꯅꯗꯨꯅ ꯃꯣꯏꯁꯨ ꯆꯦꯟꯁꯤꯜꯂꯝꯃꯤ ꯅꯤꯡꯊꯧ ꯆꯇ꯭ꯔꯄꯇꯤ ꯑꯗꯨ ꯀꯩ ꯑꯣꯏꯔꯤꯕ ꯀꯥ ꯑꯗꯨꯒꯤ ꯊꯣꯡ ꯑꯗꯨ ꯏꯜꯂꯒ ꯍꯥꯡꯇꯣꯛꯂꯒ ꯌꯦꯡꯉꯝ ꯃꯗꯨꯗ ꯁꯅꯥ ꯂꯨꯄꯥ ꯃꯌꯥꯝ ꯑꯃ ꯂꯩꯍꯧꯕ ꯑꯗꯨ ꯑꯃꯠꯇ ꯂꯩꯔꯝꯗꯕ ꯑꯗꯨꯗ ꯃꯀꯣꯛ ꯄꯥꯏꯔꯒ ꯂꯩꯃꯥꯏꯗ ꯐꯝꯊꯔꯝꯃꯤ ꯑꯩꯗꯤ ꯄꯨꯃꯥꯡ ꯃꯥꯡꯖꯔꯦꯗꯅ ꯇꯧꯔꯤꯁꯤꯗꯤ ꯉꯁꯥꯏ ꯃꯈꯣꯏꯅ ꯄꯨꯈꯤꯕ ꯁꯟ ꯀꯥꯡꯄꯣꯠꯁꯤꯡ ꯑꯗꯨꯗ ꯍꯥꯞꯈꯤꯕ ꯕꯣꯔꯥ ꯈꯥꯎꯁꯤꯡ ꯑꯗꯨꯗꯤ ꯁꯅꯥ ꯂꯨꯄꯥ ꯁꯣꯏꯗꯅ ꯑꯣꯏꯔꯝꯂꯅꯤꯗꯅ ꯑꯩꯒꯤ ꯕꯨꯗꯤ ꯑꯁꯤ ꯍꯧꯖꯤꯛ ꯒ꯭ꯌꯥꯟ ꯂꯥꯛꯂꯤꯕ ꯃꯤꯅ ꯌꯧꯈ꯭ꯔꯕ ꯃꯇꯝ ꯑꯁꯤꯗ